ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯑꯇꯣꯞꯄ ꯂꯩꯕꯥꯛꯀꯤ ꯐꯨꯡꯒꯥ ꯋꯥꯔꯤ ꯁꯣꯅꯥ ꯑꯃꯁꯨꯡ ꯔꯨꯄꯥ꯫ ꯔꯥꯖꯀꯨꯃꯥꯔ ꯅꯨꯃꯤꯗꯥꯡ ꯋꯥꯏꯔꯝ ꯁꯥ ꯇꯥꯟꯕ ꯆꯠꯂꯨꯕꯗꯒꯤ ꯍꯜꯂꯛꯂꯝꯃꯤ꯫ ꯑꯁꯨꯝ ꯂꯥꯛꯄꯗ ꯃꯥꯒꯤ ꯑꯃꯨꯕꯤ ꯁꯒꯣꯜꯗꯨ ꯏꯁꯤꯡ ꯄꯤꯊꯛꯅꯕ ꯇꯨꯔꯦꯜ ꯃꯄꯥꯜꯗ ꯂꯦꯞꯂꯝꯃꯤ꯫ ꯏꯁꯤꯡꯗ ꯃꯁꯥꯒꯤ ꯑꯃꯗꯤ ꯁꯒꯣꯜꯒꯤ ꯃꯃꯤꯒ ꯂꯣꯏꯅꯅ ꯁꯅꯥ ꯂꯨꯄꯥ ꯃꯆꯨꯒꯤ ꯁꯝ ꯈꯔꯁꯨ ꯇꯥꯎꯗꯨꯅ ꯂꯩꯕ ꯊꯦꯡꯅꯔꯝꯃꯤ꯫ ꯇꯁꯦꯡꯅ ꯁꯅꯥ ꯂꯨꯄꯥꯒꯤ ꯁꯝ ꯍꯧꯕ ꯐꯖꯕꯤꯁꯤꯡꯗꯨ ꯃꯊꯛꯇ ꯏꯔꯨꯖꯔꯝꯃꯤ꯫ ꯃꯍꯥꯛꯅ ꯅꯣꯟꯊꯗꯨꯅ ꯁꯝ ꯑꯗꯨ ꯈꯨꯝꯒꯠꯂꯤ, ꯃꯗꯨꯗ ꯃꯃꯤꯠ ꯀꯨꯞꯇꯅ ꯌꯦꯡꯗꯨꯅ ꯂꯩꯔꯝꯃꯤ꯫ ꯅꯨꯄꯤꯁꯤꯡꯗꯨꯒꯤ ꯁꯝꯅ ꯑꯁꯨꯛ ꯐꯖꯔꯤꯕ ꯃꯈꯣꯏꯒꯤ ꯃꯁꯥꯗꯤ ꯀꯌꯥꯗ ꯐꯖꯔꯝꯒꯅꯤ꯫ ꯃꯕꯨꯛꯅꯤꯡꯗ ꯀꯜꯄꯅꯥ ꯇꯧꯗꯨꯅ ꯃꯈꯣꯏꯒꯤ ꯁꯨꯝꯍꯠꯅꯤꯡꯉꯥꯏ ꯑꯣꯏꯔꯕ ꯁꯛꯇꯝꯗ ꯂꯨꯞꯂꯝꯃꯤ꯫ ꯁꯝꯁꯤꯡꯗꯨ ꯀꯣꯛꯌꯦꯠꯇ ꯌꯦꯠꯁꯤꯜꯂꯒ ꯁꯒꯣꯜ ꯇꯣꯡꯗꯨꯅ ꯔꯥꯖꯀꯨꯃꯥꯔ ꯑꯗꯨ ꯃꯌꯨꯝꯂꯣꯝꯗ ꯍꯜꯂꯛꯂꯤ꯫ ꯆꯥꯛ ꯆꯥꯕ ꯃꯇꯝ ꯌꯧꯔꯛꯂꯕ ꯐꯥꯎꯕ ꯔꯥꯖꯀꯨꯃꯥꯔꯕꯨ ꯎꯗ꯭ꯔꯕꯗ ꯃꯥꯏꯀꯩ ꯃꯔꯤꯗ ꯀꯣꯏꯊꯤ ꯊꯤꯅꯔꯝꯃꯤ꯫ ꯀꯣꯅꯨꯡꯒꯤ ꯀꯥꯆꯤꯟ ꯀꯣꯌꯥ ꯊꯨꯡꯅ ꯊꯤꯍꯜꯂꯝꯃꯤ, ꯑꯗꯨꯕꯨ ꯊꯤꯕ ꯐꯪꯂꯝꯗꯦ꯫ ꯃꯅꯥꯏ ꯅꯨꯕꯤ ꯑꯃꯅ ꯆꯤꯅꯤ ꯂꯧꯒꯦ ꯍꯥꯏꯗꯨꯅ ꯄꯣꯠ-ꯆꯩ ꯊꯝꯐꯝ ꯀꯥꯗ ꯆꯪꯈꯤꯕꯗ ꯔꯥꯖꯀꯨꯃꯥꯔ ꯂꯩꯃꯥꯏꯗ ꯎꯞꯁꯤꯟꯗꯨꯅ ꯍꯤꯞꯄ ꯊꯦꯡꯅꯔꯝꯃꯤ꯫ ꯃꯍꯥꯛ ꯂꯥꯎꯒꯦ ꯇꯧꯕꯗ ꯔꯥꯖꯀꯨꯃꯥꯔꯅ ꯍꯥꯏꯔꯝꯃꯤ, "ꯀꯅꯥꯒꯨꯝꯕꯗ ꯑꯩ ꯑꯁꯤꯗ ꯂꯩ ꯍꯥꯏꯗꯣꯛꯂꯕꯗꯤ ꯅꯊ꯭ꯋꯥꯏ ꯃꯥꯡꯒꯅꯤ꯫ ꯅꯨꯄꯤ ꯑꯃꯁꯨꯡ ꯅꯨꯡꯁꯤꯠꯇꯤ ꯑꯔꯣꯟꯕ ꯊꯝꯕ ꯌꯥꯗꯦ ꯍꯥꯏꯅꯕ ꯂꯩꯕꯅꯤ"꯫ ꯃꯤꯅꯥꯏ ꯅꯨꯕꯤꯗꯨꯅ ꯂꯣꯟꯅ ꯔꯥꯅꯤꯗ ꯋꯥ ꯄꯨꯝꯕ ꯇꯥꯛꯊꯣꯛꯂꯝꯃꯤ꯫ ꯔꯥꯅꯤꯅ ꯃꯥꯕꯨ ꯂꯥꯎꯅ ꯆꯩꯍꯠꯂꯗꯨꯅ ꯄꯣꯊꯥꯐꯝ ꯀꯥꯗ ꯄꯨꯔꯛꯂꯝꯃꯤ꯫ "ꯑꯔꯦꯝꯕꯗ ꯆꯥ ꯊꯛꯇꯨꯅ ꯂꯩ, ꯊꯕꯛ ꯇꯧꯕꯗ ꯄꯨꯛꯅꯤꯡ ꯆꯪꯗꯦ꯫ ꯌꯦꯡꯉꯨ ꯀꯥꯁꯤ ꯀꯌꯥꯗ ꯃꯣꯠꯂꯤꯕꯅꯣ"꯫ ꯔꯥꯖꯀꯨꯃꯥꯔꯕꯨ ꯃꯐꯝꯗꯨꯗ ꯎꯕꯗ ꯀꯔꯤꯁꯨ ꯈꯪꯗꯕ ꯁꯥꯗꯨꯅ ꯍꯥꯏꯔꯝꯃꯤ, "ꯏꯍꯦ, ꯃꯁꯤꯗ ꯀꯅꯥꯅꯣ ꯍꯤꯞꯂꯤꯕꯁꯤꯅ"꯫ "ꯔꯥꯖꯀꯨꯃꯥꯔꯅꯤꯅꯦ, ꯀꯔꯤ ꯇꯧꯔꯦ ꯏꯕꯨꯡꯉꯣ ꯃꯐꯝꯁꯤꯗ ꯂꯩꯃꯥꯏꯗ ꯍꯤꯞꯂꯤꯕꯁꯤꯕꯨ? ꯀꯔꯤꯒꯤ ꯅꯨꯡꯉꯥꯏꯇ꯭ꯔꯤꯕꯅꯣ? ꯍꯥꯏꯌꯨ, ꯀꯅꯥꯒꯨꯝꯕꯅ ꯂꯥꯛꯆ ꯈꯨꯗꯨꯝ ꯆꯟꯈꯤꯕ ꯌꯥꯎꯔꯕ꯭ꯔꯥ? ꯃꯔꯩꯗꯨ ꯀꯛꯊꯠꯍꯟꯒꯦ, ꯑꯩꯉꯣꯟꯗ ꯍꯥꯏꯌꯨ, ꯀꯔꯤ ꯇꯧꯔꯕꯅꯣ? ꯏꯁꯣꯔꯒꯤꯗꯃꯛ ꯅꯪ ꯃꯐꯝꯁꯤꯗꯒꯤ ꯍꯧꯒꯠꯂꯣ"꯫ ꯑꯁꯨꯝꯅ ꯔꯥꯅꯤ ꯑꯗꯨꯅ ꯔꯥꯖꯀꯨꯃꯥꯔꯗ ꯍꯥꯏꯔꯝꯃꯤ꯫ ꯔꯥꯖꯀꯨꯃꯥꯔ ꯑꯗꯨ ꯍꯧꯒꯠꯈ꯭ꯔꯦ ꯑꯃꯁꯨꯡ ꯀꯣꯛꯌꯦꯠꯇꯒꯤ ꯁꯅꯥ ꯂꯨꯄꯥ ꯃꯆꯨꯒꯤ ꯁꯝꯗꯨ ꯂꯧꯊꯣꯛꯇꯨꯅ ꯔꯥꯅꯤꯗ ꯎꯠꯂꯤ꯫ "ꯑꯩꯅ ꯁꯝꯁꯤꯒꯤ ꯃꯄꯨ ꯑꯣꯏꯔꯤꯕꯁꯤꯡ ꯑꯗꯨꯒ ꯂꯨꯍꯣꯡꯒꯅꯤ"꯫ ꯑꯗꯨꯒꯤ ꯋꯥꯕꯨ ꯍꯥꯏꯗꯨꯅ ꯔꯥꯖꯀꯨꯃꯥꯔꯕꯨ ꯊꯦꯝꯂꯝꯃꯤ꯫ "ꯑꯩꯈꯣꯏꯅ ꯂꯩꯅꯨꯡꯗꯒꯤ ꯐꯥꯎꯕ ꯊꯤꯗꯨꯅ ꯅꯪꯅ ꯄꯥꯝꯂꯤꯕ ꯅꯨꯄꯤꯁꯤꯡ ꯑꯗꯨ ꯁꯣꯏꯗꯅ ꯄꯨꯊꯣꯛꯀꯅꯤ"꯫ ꯔꯥꯖꯀꯨꯃꯥꯔꯅ "ꯑꯩꯗꯤ ꯁꯝꯁꯤꯒꯤ ꯃꯄꯨ ꯑꯣꯏꯔꯤꯕꯁꯤꯡ ꯑꯗꯨ ꯄꯥꯝꯃꯤ"꯫ ꯔꯥꯅꯤꯅ "ꯍꯣꯏ ꯏꯕꯨꯡꯉꯣ, ꯐꯔꯦ, ꯅꯪ ꯏꯪꯅ ꯂꯩꯌꯨ, ꯏꯃꯥ ꯁꯣꯏꯗꯅꯃꯛꯀꯤ ꯊꯤꯒꯦ" ꯍꯥꯏꯗꯨꯅ ꯍꯥꯏꯔꯝꯃꯤ꯫ ꯑꯗꯨꯕꯨ ꯀꯥꯗꯨꯗꯒꯤ ꯊꯣꯛꯈꯤꯕꯒ ꯔꯥꯅꯤ ꯑꯗꯨ ꯂꯥꯡꯇꯛꯅꯔꯝꯃꯤ꯫ ꯔꯥꯅꯤ ꯑꯗꯨ ꯃꯀꯣꯛ ꯉꯥꯎꯔꯦ, ꯁꯍꯔ ꯊꯨꯡꯅ ꯂꯥꯎꯊꯣꯛꯍꯜꯂꯦ, ꯂꯩꯔꯛ ꯈꯨꯗꯤꯡ ꯄꯥꯎꯖꯦꯜ ꯊꯥꯈ꯭ꯔꯦ꯫ ꯅꯍꯥ ꯑꯣꯏꯔꯤꯕꯤ ꯂꯩꯁꯥꯕꯤꯁꯤꯡ, ꯃꯧꯁꯤꯡ ꯑꯌꯨꯛꯇ ꯃꯀꯣꯛ ꯈꯨꯝꯗꯨꯅ ꯀꯣꯅꯨꯡꯒꯤ ꯂꯝꯕꯤꯗ ꯂꯥꯛꯀꯗꯕꯅꯤ꯫ ꯃꯊꯪꯒꯤ ꯅꯨꯃꯤꯠꯇ ꯀꯣꯅꯨꯡ ꯃꯃꯥꯡꯗ ꯅꯨꯄꯤꯁꯤꯡ ꯄꯨꯟꯅ ꯊꯣꯔꯛꯂꯝꯃꯤ꯫ ꯔꯥꯖꯀꯨꯃꯥꯔ ꯄꯨꯡꯃꯨꯛ ꯃꯈꯣꯏꯕꯨ ꯌꯦꯡꯗꯨꯅ ꯂꯩꯔꯝꯃꯤ꯫ ꯀꯅꯥꯒꯨꯝꯕ ꯅꯨꯄꯤ ꯑꯃꯠꯇꯒꯤ ꯁꯝ ꯈꯨꯠꯇꯒꯤꯗꯨꯒ ꯃꯥꯟꯅꯕ ꯌꯥꯎꯔꯝꯗꯦ꯫ ꯈꯪꯍꯧꯗꯅ ꯃꯥꯒꯤ ꯃꯤꯠꯌꯦꯡ ꯀꯣꯅꯨꯡ ꯃꯅꯨꯡꯗ ꯐꯝꯂꯤꯕꯤ ꯂꯩꯁꯥꯕꯤ ꯑꯅꯤꯗꯨꯗ ꯇꯥꯔꯨꯔꯦ꯫ ꯃꯈꯣꯏꯔꯣꯝꯗ ꯈꯨꯠ ꯊꯤꯜꯂꯤ ꯔꯥꯅꯤꯗꯣ꯫ ꯔꯥꯅꯤꯅ ꯈꯪꯍꯧꯗꯅ ꯍꯥꯏꯔꯛꯏ, "ꯃꯈꯣꯏꯗꯤ ꯅꯆꯜꯁꯤꯡꯅꯤ, ꯁꯣꯅꯥ ꯑꯃꯁꯨꯡ ꯔꯨꯄꯥ"꯫ ꯔꯥꯖꯀꯨꯃꯥꯔ ꯃꯥꯏꯊꯣꯡ ꯇꯥꯏꯐꯦꯠ ꯇꯥꯔꯝꯃꯤ, ꯑꯗꯨꯕꯨ ꯃꯥꯒꯤ ꯅꯤꯡꯉꯥꯏ ꯊꯥꯗꯣꯛꯂꯝꯗꯦ꯫ ꯍꯥꯏꯔꯝꯃꯤ, "ꯀꯅꯥꯕꯨ ꯑꯣꯏꯁꯅꯨ, ꯑꯩꯍꯥꯛ ꯃꯈꯣꯏꯒ ꯂꯨꯍꯣꯡꯒꯅꯤ, ꯅꯠꯇ꯭ꯔꯕꯗꯤ ꯂꯩꯕꯥꯛ ꯊꯥꯗꯣꯛꯇꯨꯅ ꯆꯠꯈ꯭ꯔꯒꯅꯤ"꯫ ꯅꯤꯡꯊꯧꯒꯤ ꯀꯣꯅꯨꯡꯗꯒꯤ ꯊꯣꯔꯛꯇꯨꯅ ꯔꯥꯅꯤꯅ ꯃꯥꯕꯨ ꯊꯦꯝꯂꯝꯃꯤ, ꯃꯥꯒꯤ ꯅꯤꯡꯉꯥꯏꯗꯨ ꯊꯥꯗꯣꯛꯅꯕ ꯍꯥꯏꯔꯝꯃꯤ꯫ ꯃꯔꯤ ꯃꯇꯥꯁꯤꯡ, ꯑꯍꯜ ꯂꯃꯟ ꯑꯃꯁꯨꯡ ꯃꯟꯇ꯭ꯔꯤꯁꯤꯡꯅꯁꯨ ꯊꯦꯝꯖꯤꯜꯂꯝꯃꯤ, ꯃꯗꯨꯗ ꯃꯍꯩ ꯌꯥꯟꯗ꯭ꯔꯦ꯫ ꯀꯅꯥꯅꯁꯨ ꯍꯥꯏꯕ ꯔꯥꯖꯀꯨꯃꯥꯔꯅ ꯇꯥꯈꯤꯗ꯭ꯔꯦ꯫ ꯔꯥꯅꯤ ꯈꯨꯠ ꯂꯣꯟꯅꯗꯨꯅ ꯃꯆꯥꯅꯨꯄꯥꯗ ꯍꯥꯏꯖꯔꯛꯂꯤ, ꯃꯥꯒꯤ ꯑꯅꯤꯡꯕꯁꯦ ꯊꯥꯗꯣꯛꯅꯕ, ꯑꯗꯨꯕꯨ ꯔꯥꯖꯀꯨꯃꯥꯔꯅ ꯔꯥꯅꯤꯅ ꯍꯥꯏꯕꯗꯨ ꯇꯥꯔꯝꯗꯦ꯫ ꯔꯥꯖꯀꯨꯃꯥꯔꯒꯤ ꯋꯥꯁꯤ ꯁꯟꯗꯣꯛꯈꯤꯗꯨꯅ ꯁꯣꯅꯥ ꯑꯃꯁꯨꯡ ꯔꯨꯄꯥꯅ ꯇꯥꯔꯝꯃꯤ꯫ ꯃꯈꯣꯏ ꯇꯨꯃꯤꯟꯅ ꯂꯩꯔꯝꯃꯤ ꯑꯃꯗꯤ ꯑꯉꯛꯄ ꯄꯣꯛꯂꯝꯃꯤ꯫ ꯃꯈꯣꯏ ꯑꯅꯤꯃꯛ ꯃꯥꯏꯊꯣꯡ ꯃꯛꯁꯤꯟꯈ꯭ꯔꯦ, ꯄꯤꯔꯥꯡꯒꯤ ꯏꯄꯣꯝ ꯍꯧꯔꯛꯂꯦ꯫
ꯃꯈꯣꯏꯅ ꯍꯦꯛ ꯍꯦꯛ ꯏꯔꯨꯖꯕ ꯇꯨꯔꯦꯟꯗꯨꯒꯤ ꯃꯄꯥꯟꯗ ꯆꯟꯗꯟꯒꯤ ꯄꯥꯝꯕꯤ ꯑꯃ ꯍꯧꯔꯝꯃꯤ, ꯃꯗꯨ ꯃꯈꯣꯏꯅ ꯑꯉꯥꯡ ꯑꯣꯏꯔꯤꯉꯩꯗꯒꯤ ꯏꯁꯤꯡ ꯆꯥꯏꯔꯛꯄꯅꯤ꯫ ꯃꯈꯣꯡ ꯁꯣꯝꯕꯤꯗꯨꯅ ꯂꯥꯛꯈꯤꯕꯅꯤ, ꯃꯗꯨ ꯃꯈꯣꯏꯒ ꯂꯣꯏꯅꯅ ꯆꯥꯎꯔꯛꯄꯅꯤ꯫ ꯍꯧꯖꯤꯛꯇꯤ ꯃꯗꯨ ꯃꯄꯨꯡ ꯃꯔꯩ ꯐꯥꯔꯕ ꯎꯄꯥꯝꯕꯤ ꯑꯃ ꯑꯣꯏꯔꯦ꯫ ꯂꯨꯍꯣꯡꯕꯒꯤ ꯅꯨꯃꯤꯠꯇꯨꯗ ꯁꯣꯅꯥ ꯑꯃꯁꯨꯡ ꯔꯨꯄꯥ ꯎꯄꯥꯝꯕꯤꯗꯨꯒꯤ ꯃꯊꯛꯇ ꯂꯣꯠꯇꯨꯅ ꯂꯩꯔꯝꯃꯤ꯫ ꯀꯩꯅꯥꯗꯥꯟꯒꯤ ꯃꯇꯝ ꯅꯛꯁꯤꯜꯂꯛꯂꯕꯗ ꯁꯣꯅꯥ ꯑꯃꯁꯨꯡ ꯔꯨꯄꯥꯕꯨ ꯊꯤꯔꯛꯂꯝꯃꯤ ꯃꯃꯩꯗ ꯀꯣꯅꯨꯡꯒꯤ ꯃꯅꯥꯏꯁꯤꯡꯅ ꯆꯟꯗꯟꯒꯤ ꯎꯁꯥꯗ ꯐꯝꯂꯤꯕꯗꯨ ꯎꯔꯦ꯫ ꯃꯈꯣꯏꯅ ꯃꯕꯥꯅꯤꯕꯨ ꯀꯨꯝꯊꯔꯛꯅꯕ ꯍꯥꯏꯔꯝꯃꯤ꯫ ꯃꯕꯥꯅꯤ ꯇꯥꯁꯤꯟꯅꯗ꯭ꯔꯦ꯫ ꯃꯃꯩꯗ ꯅꯤꯡꯊꯧ ꯃꯁꯥꯃꯛ ꯂꯥꯛꯇꯨꯅ ꯍꯥꯏꯔꯝꯃꯤ, "ꯃꯈꯥꯗ ꯀꯨꯝꯊꯔꯛꯎ, ꯑꯩꯒꯤ ꯅꯨꯡꯁꯤꯕꯤ ꯁꯣꯅꯥ ꯑꯃꯁꯨꯡ ꯔꯨꯄꯥ, ꯂꯥꯟꯊꯣꯛꯈꯤꯒꯗꯧꯔꯦ ꯂꯨꯍꯣꯡꯕꯒꯤ ꯄꯨꯡꯐꯝ꯫" ꯁꯣꯅꯥ ꯑꯃꯁꯨꯡ ꯔꯨꯄꯥꯅ ꯃꯄꯥꯕꯨꯡꯗ ꯍꯥꯏꯔꯛꯂꯦ, "ꯄꯥꯕꯨꯡꯉꯣ ꯄꯥꯕꯨꯡ, ꯄꯨꯖꯥ ꯇꯧꯖꯔꯤꯕ ꯑꯩꯈꯣꯏꯒꯤ ꯄꯥꯕꯨꯡ, ꯀꯔꯝꯅ ꯀꯧꯒꯅꯤ ꯅꯪꯕꯨ ꯏꯀꯨꯕꯣꯛ?" ꯆꯟꯗꯟ ꯄꯥꯝꯕꯤ ꯑꯗꯨ ꯋꯥꯡꯈꯠꯂꯛꯂꯦ꯫ ꯁꯣꯅꯥ ꯑꯃꯁꯨꯡ ꯔꯨꯄꯥ ꯑꯃꯨꯛ ꯋꯥꯡꯈꯠꯈ꯭ꯔꯦ꯫ ꯌꯨꯝꯒꯤ ꯃꯤꯑꯣꯏ ꯄꯨꯝꯅꯃꯛ ꯃꯐꯝꯗꯨꯗ ꯄꯨꯜꯂꯝꯃꯤ꯫ ꯃꯈꯣꯏꯕꯨ ꯃꯈꯥꯗ ꯀꯨꯝꯊꯔꯛꯅꯕ ꯊꯦꯝꯖꯤꯜꯂꯝꯃꯤ, ꯃꯗꯨꯗ ꯀꯔꯤꯁꯨ ꯃꯍꯩ ꯌꯥꯟꯗ꯭ꯔꯦ꯫ ꯀꯧꯔꯨꯕ ꯈꯨꯗꯤꯡ ꯆꯟꯗꯟ ꯄꯥꯝꯕꯤꯅ ꯈꯔ ꯈꯔ ꯋꯥꯡꯈꯠꯈꯤ꯫ ꯃꯕꯥꯅꯤꯁꯨ ꯆꯟꯗꯟ ꯄꯥꯝꯕꯤꯒ ꯂꯣꯏꯅꯅ ꯋꯥꯡꯈꯠꯈ꯭ꯔꯦ꯫ ꯃꯃꯩꯗ ꯔꯥꯖꯀꯨꯃꯥꯔ ꯃꯁꯥꯃꯛ ꯃꯐꯝꯗꯨꯗ ꯂꯥꯛꯇꯨꯅ ꯍꯥꯏꯔꯝꯃꯤ, "ꯑꯣ ꯑꯩꯒꯤ ꯏꯆꯜ ꯁꯣꯅꯥ ꯑꯃꯁꯨꯡ ꯔꯨꯄꯥ, ꯑꯣꯏꯔꯛꯂꯦ ꯑꯩꯈꯣꯏꯒꯤ ꯂꯨꯍꯣꯡꯕꯒꯤ ꯄꯨꯡꯐꯝ꯫" ꯃꯗꯨꯗ ꯃꯕꯥꯅꯤꯅ ꯄꯥꯎꯈꯨꯝ ꯄꯤꯔꯛꯂꯦ, "ꯌꯥꯝꯕꯨꯡꯉꯣ ꯅꯨꯡꯁꯤꯕ ꯌꯥꯝꯕꯨꯡ, ꯀꯔꯝꯅ ꯀꯧꯒꯅꯤ ꯅꯪꯕꯨ ꯏꯄꯨꯔꯣꯏꯕ ꯑꯣ ꯌꯥꯝꯕꯨꯡ꯫ ꯋꯥꯡꯈꯠꯂꯨ ꯋꯥꯡꯈꯠꯂꯨ ꯑꯁꯪꯕ ꯆꯟꯗꯟ ꯄꯥꯝꯕꯤ, ꯎꯅ ꯎꯅ ꯑꯇꯤꯌꯥꯒꯤ ꯑꯃꯨꯕ ꯂꯩꯆꯤꯜꯅ ꯀꯨꯞꯁꯤꯟꯈ꯭ꯔꯦ꯫ ꯅꯣꯡ ꯈꯥꯛꯂꯛꯂꯝꯃꯤ, ꯈꯪꯍꯧꯗꯅ ꯆꯟꯗꯟ ꯄꯥꯝꯕꯤꯗꯣ ꯑꯅꯤ ꯊꯣꯛꯅ ꯈꯥꯏꯗꯣꯛꯂꯝꯃꯤ꯫ ꯁꯣꯅꯥ ꯑꯃꯁꯨꯡ ꯔꯨꯄꯥ ꯃꯥꯒꯤ ꯃꯅꯨꯡꯗ ꯂꯣꯠꯁꯤꯟꯈ꯭ꯔꯦ꯫ ꯌꯨꯝꯒꯤ ꯃꯤꯑꯣꯏꯁꯤꯡ ꯎꯅ ꯎꯅ ꯁꯣꯅꯥ ꯑꯃꯁꯨꯡ ꯔꯨꯄꯥ ꯆꯟꯗꯟ ꯄꯥꯝꯕꯤꯗ ꯇꯥꯁꯤꯟꯈ꯭ꯔꯦ꯫ ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯑꯇꯣꯞꯄ ꯂꯩꯕꯥꯛꯀꯤ ꯐꯨꯡꯒꯥ ꯋꯥꯔꯤ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯦ꯫ ꯍꯌꯦꯡ ꯅꯨꯡꯉꯥꯏꯔꯕ ꯐꯨꯡꯒꯥ ꯋꯥꯔꯤꯁꯤꯡꯒ ꯂꯣꯏꯅꯅ ꯃꯌꯥꯝ ꯄꯨꯂꯞ ꯑꯃꯨꯛ ꯊꯦꯡꯅꯔꯁꯤ꯫